ꯑꯩꯒꯤ ꯒꯤꯐ ꯑꯋꯦ ꯇꯧꯅꯤ ꯍꯥꯏꯕꯗꯣ ꯃꯌꯥꯝ, ꯑꯩꯅ ꯒꯤꯐ ꯑꯋꯦ ꯍꯟꯗꯛꯀꯤ ꯑꯩꯒꯤ 30K ꯌꯧꯈꯤꯕꯒꯤ ꯒꯤꯐ ꯑꯋꯦꯗꯣ ꯇꯧꯖꯒꯦꯅ ꯇꯧꯕꯗꯣ, ꯑꯗꯨꯒꯤꯗꯣ ꯍꯟꯗꯛ ꯌꯨꯝ ꯊꯣꯛꯂꯛꯄꯗ ꯇꯧꯖꯔꯅꯤ꯫ ꯍꯟꯗꯛꯀꯤꯁꯦ ꯃꯌꯥꯝ ꯋꯥꯔꯧꯕꯤꯕꯗꯤ ꯌꯥꯗꯦ꯫ ꯍꯟꯗꯛꯀꯤ ꯒꯤꯐ ꯑꯋꯦꯁꯤꯗꯤ ꯃꯅꯤꯄꯨꯔꯗ ꯂꯩꯕ ꯏꯆꯤꯟ ꯏꯅꯥꯎꯁꯤꯡꯒꯤꯗ ꯑꯣꯏꯅ ꯇꯧꯖꯔꯒꯦ꯫ ꯌꯨꯝꯗ ꯊꯣꯛꯂꯛꯑꯒ ꯇꯧꯒꯦꯅ ꯇꯧꯕꯅꯤꯀꯣ꯫ ꯐꯥꯔꯁ ꯒꯤꯐ ꯑꯋꯦꯅꯦ ꯑꯩꯒꯤ꯫ ꯑꯩ ꯁ꯭ꯄꯣꯟꯁꯔ ꯅꯨꯡꯁꯔ ꯐꯪꯗꯅ ꯇꯧꯕ ꯅꯠꯇꯦ, ꯑꯩ ꯏꯁꯥꯅ ꯀꯩꯅꯣ ꯇꯧꯖꯕꯅꯤꯀꯣ꯫ ꯑꯗꯣ ꯑꯩ ꯌꯥꯝ ꯆꯥꯎꯅ ꯇꯧꯕꯗꯤ ꯀꯩꯅꯣ ꯇꯧꯗ꯭ꯔꯦ, ꯉꯝꯗ꯭ꯔꯦ ꯍꯥꯏꯇꯥꯔꯦꯀꯣ꯫ ꯑꯗꯣ ꯃꯊꯪꯗ ꯑꯃꯨꯛ ꯃꯊꯪꯒꯤ ꯒꯤꯐ ꯑꯋꯦ ꯇꯧꯕꯗ ꯁꯤꯗꯒꯤ ꯍꯦꯟꯅ ꯆꯥꯎꯅ ꯇꯧꯔꯒ ꯃꯄꯥꯟꯗ ꯂꯩꯕ ꯃꯤꯒꯤꯁꯨ ꯑꯩ ꯌꯥꯎꯅꯀꯣ, ꯑꯩ ꯊꯥꯔꯒ ꯇꯧꯕ ꯑꯩ ꯀꯩꯅꯣ ꯇꯧꯒꯦꯕ꯫ ꯑꯗꯣ ꯍꯟꯗꯛꯀꯤꯗꯤ ꯌꯨꯝꯗ ꯊꯣꯛꯂꯛꯑꯒ ꯇꯧꯒꯦꯅ ꯇꯧꯕꯅꯦ꯫ ꯑꯗꯨꯅ ꯃꯅꯤꯄꯨꯔꯗ ꯂꯩꯕ ꯏꯆꯤꯟ ꯏꯅꯥꯎꯁꯤꯡꯁꯦ ꯃꯣꯏꯒꯤꯗ ꯑꯣꯏꯅ ꯇꯧꯖꯔꯒꯦ꯫ ꯃꯄꯥꯟꯗ ꯂꯩꯕ ꯃꯌꯥꯝꯒꯤꯗꯤ ꯑꯩ ꯋꯥꯔꯧꯕꯤꯕ ꯌꯥꯗꯦ, ꯃꯊꯪꯗ ꯑꯃꯨꯛ ꯇꯧꯖꯔꯒꯦ ꯃꯣꯏꯒꯤꯅꯀꯣ꯫ ꯑꯗꯣ ꯑꯩꯅ ꯒꯤꯐ ꯑꯋꯦ ꯇꯧꯖꯒꯗꯣꯔꯤꯕ ꯄꯣꯠ ꯆꯩꯁꯤꯡꯗꯣ ꯑꯩ ꯃꯌꯥꯝꯗ ꯑꯩ ꯎꯠꯆꯔꯛꯀꯦ꯫ ꯌꯥꯝ ꯆꯥꯎꯕ ꯄꯣꯠ ꯅꯠꯇꯦ, ꯑꯗꯨ ꯑꯣꯏ ꯇꯥꯔꯒꯁꯨ ꯑꯩꯅ ꯌꯥꯝ ꯅꯨꯡꯁꯤꯅꯗꯤ ꯂꯩꯖꯕ ꯄꯣꯠꯅꯤꯀꯣ꯫ ꯑꯗꯣ ꯃꯌꯥꯝꯒꯤꯗꯃꯛꯇ ꯌꯥꯝꯅ ꯚꯦꯂ꯭ꯌꯨ ꯑꯣꯏꯅꯤꯅꯗꯤ ꯈꯜꯂꯦ ꯃꯌꯥꯝ, ꯑꯩ ꯎꯠꯆꯔꯛꯀꯦ ꯃꯌꯥꯝꯗ꯫ ꯃꯌꯥꯝ, ꯉꯁꯥꯏꯒꯤ ꯑꯩꯅ ꯑꯩꯈꯣꯏꯒꯤ ꯒꯤꯐ ꯑꯋꯦꯗ ꯄꯣꯠ ꯆꯩꯁꯤꯡꯗꯣ ꯑꯩ ꯃꯌꯥꯝꯗ ꯑꯩ ꯎꯠꯆꯔꯛꯑꯒꯦꯀꯣ꯫ ꯑꯩꯅ ꯍꯟꯗꯛ ꯃꯌꯥꯝꯗ ꯒꯤꯐ ꯑꯋꯦ ꯇꯧꯅꯦꯅ ꯇꯧꯔꯤꯁꯦ ꯌꯥꯝꯕ ꯌꯥꯝꯗꯕ, ꯆꯥꯎꯕ ꯆꯥꯎꯗꯕ ꯃꯌꯥꯝꯅ ꯅꯨꯡꯁꯤ ꯅꯨꯡꯁꯤꯅ ꯑꯗꯨꯝ ꯂꯧꯕꯤꯌꯣ꯫ ꯑꯩꯅꯁꯨ ꯅꯨꯡꯁꯤꯅ ꯄꯤꯖꯕꯅꯦꯀꯣ꯫ ꯑꯗꯣ ꯑꯩꯁꯦ ꯌꯥꯝ, ꯑꯩꯅ ꯅꯍꯥꯟꯁꯨ ꯍꯥꯏꯖꯈꯤꯕꯗꯣ, ꯑꯩ ꯒꯤꯐꯁꯦ ꯈꯤꯇꯪ ꯔꯦꯌꯔ ꯑꯣꯏꯕꯗꯤ ꯄꯥꯝꯃꯦꯕ꯫ ꯌꯥꯝꯅ ꯇꯥꯡꯕ ꯅꯠꯇ꯭ꯔꯒꯁꯨꯀꯣ, ꯌꯥꯝ ꯇꯥꯡꯕ ꯀꯩꯅꯣ ꯇꯧꯕ ꯑꯣꯏꯗ꯭ꯔꯒꯁꯨ꯫ ꯁꯨꯃꯥꯏꯅ ꯇꯧꯕꯅꯦ ꯃꯌꯥꯝ꯫ ꯁꯤꯒꯤꯁꯦ, ꯃꯣꯏꯒꯤꯁꯦ ꯀꯔꯤ ꯍꯥꯏꯗꯣꯏꯅꯣ ꯑꯩꯁꯨ ꯈꯪꯗꯦ꯫ ꯁꯨꯃꯥꯏꯅ ꯀ꯭ꯔꯦꯡ ꯀ꯭ꯔꯦꯡ ꯂꯥꯎꯕꯤꯁꯦ, ꯁꯨꯃꯥꯏꯅ ꯇꯧꯕꯤꯁꯦ꯫ ꯑꯗꯣ ꯁꯤꯁꯦ ꯒꯥꯔꯤ ꯃꯃꯥꯡꯗ ꯌꯥꯟꯕꯗꯁꯨ ꯌꯥꯝ ꯐꯖꯕꯅꯦ꯫ ꯑꯗꯣ ꯑꯗꯨꯝ, ꯍꯥꯏꯕꯗꯤ, ꯃꯣꯏꯒꯤꯁꯦ ꯑꯇꯩ ꯑꯗꯨꯝ ꯌꯥꯟꯕꯁꯦ ꯑꯗꯨꯝ ꯊꯣꯡꯖꯤꯟꯗꯒꯁꯨ ꯑꯗꯨꯝ ꯌꯥꯅꯩꯀꯣ, ꯌꯥꯟꯕꯩ ꯋꯥꯕꯨꯗꯤ꯫ ꯑꯗꯣ ꯑꯗꯨꯃꯥꯏꯅ ꯑꯗꯨꯝ ꯌꯥꯟꯅꯕꯅꯦ꯫ ꯑꯗꯩꯗ ꯑꯩꯅ ꯁꯤ ꯄꯥꯝꯃꯤꯁꯦ, ꯃꯦꯟꯂꯤ ꯁꯤꯗꯩꯗ ꯃꯥꯒꯤꯁꯦ, ꯁꯤ ꯃꯊꯛꯁꯤꯗ ꯁꯤꯛꯀꯤꯝ ꯍꯥꯏꯅ ꯊꯥꯏꯌꯦꯕꯀꯣ꯫ ꯑꯗ ꯁꯤꯛꯀꯤꯝ ꯍꯥꯏꯅ ꯊꯥꯕꯅꯤꯅ ꯁꯤꯛꯀꯤꯝꯗꯒꯤ ꯄꯤꯔꯛꯄꯅꯦ ꯑꯗꯣ ꯈꯪꯅꯕ ꯑꯩ ꯃꯌꯥꯝꯗ ꯁꯤꯒꯤꯁꯦ ꯑꯩꯅ ꯇꯧꯖꯗꯣꯏꯁꯦ ꯃꯤ ꯑꯍꯨꯝꯅꯤꯀꯣ꯫ ꯃꯤ ꯑꯍꯨꯝꯗ ꯇꯧꯖꯒꯗꯣꯏꯅꯦ꯫ ꯐꯥꯔꯁ, ꯁꯦꯀꯦꯟ ꯀꯥꯏꯅ ꯑꯩ ꯊꯝꯖꯔꯔꯣꯏꯒꯦ꯫ ꯂꯛꯀꯤ ꯋꯤꯅꯔ ꯑꯍꯨꯝ ꯈꯜꯂꯒ ꯂꯛꯀꯤ ꯋꯤꯅꯔ ꯑꯍꯨꯝꯗꯨꯒꯤ ꯑꯩ ꯇꯧꯖꯔꯒꯦ꯫ ꯑꯗꯣ ꯁꯨꯃꯥꯏꯅ ꯁꯤꯛꯀꯤꯝ ꯊꯥꯔꯒ ꯁꯤꯗ ꯃꯈꯥꯗ ꯀꯥꯡꯁꯤ, ꯑꯁ, ꯑꯩꯈꯣꯏ ꯑꯒꯨꯕꯤꯅꯦ ꯑꯁꯣꯝꯗ ꯊꯤꯜꯂꯛꯏꯁꯦ ꯊꯣꯡ ꯂꯣꯟꯁꯤꯟꯕꯒꯤ꯫ ꯑꯗꯨꯒ ꯁꯨꯃꯥꯏꯅ ꯀꯥꯡꯁꯤ ꯑꯃ ꯄꯥꯜꯂꯦꯗꯅ, ꯑꯗꯨꯒ ꯁꯨꯃꯥꯏꯅ ꯃꯈꯥꯗꯁꯨ ꯀꯩ ꯍꯥꯏꯅꯣ ꯈꯪꯗꯕ ꯃꯔꯣꯟ ꯑꯃꯗꯤ ꯊꯥꯏ, ꯑꯗꯣ ꯑꯩ ꯀꯩꯅꯣ ꯈꯪꯗ꯭ꯔꯦꯀꯣ꯫ ꯁꯤꯒꯤꯁꯦ, ꯁꯤ ꯃꯣꯏ ꯆꯥꯏꯅꯤꯁ ꯁ꯭ꯀ꯭ꯔꯤꯞꯂ ꯀꯩꯅꯣ ꯈꯪꯗꯦ꯫ ꯑꯗꯨꯒ ꯁꯤꯗ ꯁꯤꯛꯀꯤꯝ ꯍꯥꯏꯅ ꯊꯥꯏꯌꯦꯕꯀꯣ꯫ ꯁꯤꯃ ꯂꯩꯔꯦ ꯃꯌꯥꯝ꯫ ꯑꯗꯨꯒ ꯑꯃꯁꯤꯅ ꯁꯨꯃꯥꯏꯅ ꯇꯧꯕꯅꯦ꯫ ꯁꯤꯒꯤꯁꯦ ꯀꯩꯅꯣꯅꯦꯕ, ꯀꯤ ꯆꯦꯟꯅꯦꯕ ꯁꯤꯅꯀꯣ꯫ ꯀꯤ ꯆꯦꯟꯁꯦ ꯀꯃꯥꯏꯅ ꯇꯧꯒꯦ? ꯑꯩ ꯀꯤ ꯆꯦꯟꯒꯤ ꯋꯥꯈꯜꯗꯤ ꯑꯩ ꯈꯜꯂꯨꯗꯕꯅꯦꯕ꯫ ꯑꯗ ꯑꯩꯅ ꯁꯤ ꯀꯤ ꯆꯦꯟꯁꯦ ꯍꯥꯞꯄꯛꯏꯁꯦ ꯀꯩꯒꯤꯅꯣ ꯍꯥꯏ ꯀꯥꯟꯗ, ꯑꯩꯅ ꯁꯤꯒꯤꯁꯦ ꯌꯦꯡꯕ ꯆꯪꯕ ꯃꯇꯝꯗ ꯁꯤ ꯀꯤ ꯆꯦꯟꯁꯦ ꯌꯥꯎꯔꯝꯃꯦꯕ꯫ ꯑꯗ ꯀꯤ ꯆꯦꯟꯁꯤꯗ ꯃꯥꯒꯤ ꯁꯤꯒꯤ ꯃꯔꯤꯁꯦ, ꯀꯤ ꯆꯦꯟꯁꯤꯒꯤ ꯃꯔꯤꯁꯤꯗ, ꯁꯤꯗ ꯏꯔꯤꯕ ꯃꯣꯏꯒꯤ ꯀꯩꯅꯣꯁꯦꯀꯣ, ꯍꯥꯏꯕꯗꯤ ꯋꯥꯍꯩꯁꯦꯀꯣ, ꯑꯣꯝ ꯃꯥꯅꯤ ꯄꯦꯗꯃꯦ ꯍꯨꯝ ꯍꯥꯏꯁꯦ, ꯃꯣꯏꯒꯤ ꯕꯨꯙꯤꯁꯀꯤ ꯑꯣꯏꯅ ꯌꯥꯝꯅ, ꯌꯥꯝ ꯁ꯭ꯄꯤꯔꯤꯆꯨꯋꯦꯜ ꯑꯣꯏꯕ, ꯑꯗꯒꯤ ꯌꯥꯝꯅ ꯂꯛꯀꯤ ꯑꯣꯏꯕ ꯑꯗꯨꯝꯕ ꯀꯩꯅꯣ ꯑꯣꯏꯅ ꯃꯣꯏꯅ ꯊꯥꯖꯅꯩꯌꯦꯕꯀꯣ꯫ ꯑꯗꯣ ꯁꯤꯒꯤ ꯀꯩꯅꯣꯁꯦ ꯇꯧꯕꯁꯦ ꯌꯥꯝꯅ ꯂꯛꯀꯤ ꯑꯣꯏ, ꯒꯥꯔꯤꯒꯤ ꯆꯦꯟ ꯀꯩꯅꯣꯗ ꯍꯥꯞꯄꯁꯨ ꯂꯛꯀꯤ ꯑꯣꯏ ꯀꯥꯏꯅ, ꯑꯗꯩ ꯒꯥꯔꯤꯗꯒ ꯌꯥꯝ ꯏꯅꯩꯌꯦꯕ ꯁꯤ ꯃꯣꯏꯅꯀꯣ꯫ ꯍꯥꯏꯕꯗꯤ ꯌꯥꯝꯅ ꯂꯛꯀꯤ ꯁꯤꯝꯕꯣꯜꯒꯤ ꯇꯥꯏꯞꯅꯤꯅꯦ, ꯂꯛꯀꯤ ꯁꯥꯏꯟ ꯍꯥꯏꯗꯣꯏꯔꯥ, ꯁꯤꯝꯕꯣꯜ ꯍꯥꯏꯗꯣꯏꯔꯥ, ꯋꯥꯔꯗ ꯍꯥꯏꯗꯣꯏꯔꯥꯀꯣ, ꯑꯗꯨ ꯑꯣꯏꯅ ꯌꯥꯝꯅ ꯃꯣꯏ ꯕꯤꯂꯤꯞ ꯇꯧꯅꯩꯌꯦꯕ꯫ ꯑꯗꯨꯏꯗꯨꯅ ꯑꯩꯅ ꯁꯤꯁꯨ ꯁꯨꯝ ꯐꯁꯨ ꯐꯖꯔꯦ, ꯑꯗꯒꯤ ꯁꯤꯒꯤ ꯋꯥꯔꯗꯤꯡꯁꯤꯁꯨ ꯌꯥꯎꯕꯅꯤꯅ ꯍꯥꯏꯅ ꯑꯩꯅ ꯃꯌꯥꯝꯗ ꯁꯤ ꯑꯍꯨꯝ ꯑꯃꯒ ꯇꯧꯖꯕꯅꯦ꯫ ꯑꯗꯒꯤ ꯂꯥꯁꯁꯤꯅ ꯀꯩꯅꯣꯅꯦ, ꯁꯤ ꯀꯩꯅꯣꯁꯤꯃ ꯂꯩꯔꯦ꯫ ꯑꯗꯒꯤ ꯁꯤꯅ ꯃꯣꯏꯒꯤ ꯀꯩꯅꯣꯅꯦꯕ, ꯃꯒꯅꯦꯕꯀꯣ꯫ ꯃꯒꯁꯦ ꯁꯨꯃꯥꯏꯅ ꯃꯈꯨꯝ ꯄꯥꯜꯂꯒ ꯁꯨꯃꯥꯏꯅ ꯇꯧꯕ ꯃꯒꯅꯦ꯫ ꯑꯗꯣ ꯁꯤꯒꯤ ꯃꯒꯁꯦ ꯀꯃꯥꯏꯅ ꯇꯧꯒꯦ ꯍꯥꯏ ꯀꯥꯟꯗ, ꯃꯣꯏ ꯁꯤꯁꯨ ꯃꯣꯏꯒꯤ ꯗ꯭ꯔꯦꯒꯣꯟꯒ ꯌꯦꯛꯇꯅ ꯈꯣꯠꯇꯅ ꯇꯧꯋꯦ꯫ ꯃꯣꯏ ꯁ꯭ꯋꯥꯏꯒ ꯔꯤꯂꯦꯇꯦꯠ ꯑꯣꯏꯕ ꯉꯥꯛꯇꯅꯦ ꯑꯩꯅ ꯀꯩꯅꯣ ꯇꯧꯖꯔꯤꯁꯦꯀꯣ꯫ ꯑꯗꯨꯅ ꯁꯨꯃꯥꯏꯅ ꯃꯣꯏꯒꯤ ꯁꯨꯝꯕꯁꯦ ꯑꯍꯨꯝꯅꯦ, ꯑꯅꯤ ꯑꯃꯗꯤ ꯁꯤꯗ ꯌꯥꯎꯔꯤ, ꯑꯗꯣ ꯍꯥꯡꯗꯤ ꯍꯥꯡꯇꯣꯛꯑꯔꯣꯏꯒꯦ ꯑꯗꯨꯗꯤ꯫ ꯑꯃꯨꯛ ꯍꯥꯡꯇꯣꯛꯑꯒ ꯑꯃꯨꯛ ꯈꯨꯝꯗꯣꯛ ꯈꯨꯝꯖꯤꯟ ꯇꯧꯕꯗꯣ ꯈꯤꯇꯪ ꯐꯔꯛ ꯇꯥꯔꯦ, ꯋꯥꯔꯧꯕꯤꯕ ꯌꯥꯗꯦ꯫ ꯑꯗꯣ ꯁꯤꯅꯦ ꯃꯌꯥꯝ, ꯄꯣꯠ ꯆꯩ ꯑꯍꯨꯝꯁꯦ ꯁꯨꯃꯥꯏꯅ ꯇꯧꯕꯅꯦ꯫ ꯁꯤꯅꯦ ꯑꯩꯅ ꯃꯌꯥꯝꯗ ꯀꯩꯅꯣ ꯇꯧꯖꯒꯦꯅ ꯇꯧꯔꯤꯁꯦ꯫ ꯑꯗꯣ ꯁꯤ ꯒꯤꯐ ꯑꯋꯦꯁꯦ ꯍꯌꯦꯡ ꯑꯩ ꯃꯅꯤꯄꯨꯔꯗ ꯂꯥꯛꯑꯒ ꯇꯧꯖꯒꯗꯣꯏꯅꯦ꯫ ꯑꯗꯨꯏꯗꯨꯒ ꯑꯩꯅ ꯇꯧꯖꯒꯗꯣꯏꯁꯦ ꯍꯟꯗꯛꯇꯤ ꯃꯅꯤꯄꯨꯔꯗ ꯂꯩꯕ ꯑꯩꯈꯣꯏ ꯏꯆꯤꯜ ꯏꯅꯥꯎꯁꯤꯡꯒꯤꯗ ꯑꯣꯏꯅ ꯇꯧꯖꯔꯒꯦ꯫ ꯃꯄꯥꯟꯗ ꯂꯩꯕꯁꯤꯡꯒꯤꯗꯤ ꯍꯟꯗꯛ ꯊꯥꯗꯣꯛ ꯊꯥꯖꯤꯟ ꯇꯧꯕꯗꯣ ꯑꯗꯣ ꯑꯩ ꯀꯩꯅꯣ ꯇꯧꯖꯔꯣꯏꯒꯦ꯫ ꯅꯦꯛꯁꯀꯤ ꯑꯩꯅ ꯍꯌꯦꯡ ꯑꯩ 50K ꯌꯧꯔꯀꯥꯟꯗ ꯑꯃꯨꯛ ꯇꯧꯒꯦ꯫ ꯑꯗꯨꯀꯥꯟꯗꯗꯤ ꯑꯩ ꯃꯄꯥꯟꯗ ꯂꯩꯕꯒꯤꯁꯨ ꯌꯥꯎꯅ ꯑꯩ ꯇꯧꯖꯒꯦꯕꯀꯣ, ꯑꯩ ꯊꯥꯒꯦꯕ꯫ ꯑꯗꯣ ꯍꯟꯗꯛꯀꯤ ꯑꯣꯏꯅꯗꯤ ꯑꯩ ꯑꯗꯨꯗꯤ ꯇꯧꯖꯔꯔꯣꯏꯒꯦ꯫ ꯍꯟꯗꯛꯀꯤꯗꯤ ꯃꯅꯤꯄꯨꯔꯗꯒꯤ ꯑꯣꯏꯅ ꯇꯧꯖꯔꯒꯦ꯫ ꯑꯗꯣ ꯍꯌꯦꯡ ꯁꯤꯒꯤꯁꯦ ꯋꯤꯅꯔꯁꯤꯡꯗꯣ ꯑꯩ ꯃꯌꯨꯝ ꯃꯌꯨꯝ ꯆꯠꯂꯒ ꯑꯩꯈꯣꯏ ꯐꯦꯃꯤꯂꯤ ꯂꯥꯛꯑꯒ ꯑꯩ ꯊꯤꯟꯖꯅꯤꯀꯣ, ꯑꯩ ꯊꯤꯟꯕ ꯂꯥꯛꯆꯒꯗꯣꯏꯅꯦꯕ꯫ ꯑꯗꯣ ꯑꯩ ꯁꯨꯃꯥꯏꯅ ꯇꯧꯕꯅꯦ ꯃꯌꯥꯝ꯫ ꯑꯗꯨꯒ ꯑꯃꯅ ꯉꯁꯥꯏꯒꯤ ꯒꯤꯐ ꯑꯋꯦꯁꯦ, ꯁꯤꯒꯤ ꯁꯤꯗꯩꯗ ꯄꯥꯔꯇꯤꯁꯤꯄꯦꯠ ꯇꯧꯕꯤꯅꯕꯒꯤꯗꯃꯛꯇ ꯏꯍꯥꯟ ꯍꯥꯟꯕ ꯐ꯭ꯌꯨ ꯔꯨꯜꯁ ꯍꯥꯏꯇꯥꯔꯦꯀꯣ, ꯑꯩ ꯃꯌꯥꯝꯗ ꯔꯨꯜꯁꯇꯣ ꯍꯥꯏꯖꯔꯒꯦ꯫ ꯀꯩꯁꯨ ꯏꯔꯥꯏ ꯂꯥꯏꯕ ꯄꯣꯠꯅꯦ, ꯑꯩꯅ ꯃꯔꯣꯟ ꯑꯃ ꯂꯩ ꯇꯠꯄꯅꯦ꯫ ꯏꯔꯥꯏ ꯂꯥꯏꯕ ꯄꯣꯠꯅꯦ꯫ ꯑꯩꯈꯣꯏꯒꯤ, ꯑꯩꯒꯤ ꯆꯦꯅꯦꯜꯁꯤꯒꯤ ꯁꯕꯁꯀ꯭ꯔꯥꯏꯕꯔ ꯑꯣꯏꯕꯤꯒꯗꯧꯅꯤꯀꯣ꯫ ꯑꯩꯒꯤ, ꯑꯗꯨꯒ ꯇꯧꯗ꯭ꯔꯤꯕ ꯃꯤ ꯑꯣꯏꯔꯒꯅ ꯁꯕꯁꯀ꯭ꯔꯥꯏꯕ ꯇꯧꯁꯟꯕꯤꯔꯣ ꯆꯦꯅꯦꯜꯁꯦ꯫ ꯑꯗꯨꯗꯨꯒ ꯑꯃꯅ ꯑꯩꯒꯤ ꯏꯟꯁꯇꯥꯒ꯭ꯔꯥꯝꯒꯤ ꯐꯣꯂꯣꯋꯔ ꯑꯣꯏꯒꯗꯧꯅꯦꯀꯣ꯫ ꯑꯗꯨꯗꯨꯒ ꯀꯩꯅꯣꯁꯤꯗ ꯑꯩꯒꯤ ꯏꯟꯁꯇꯥꯒ꯭ꯔꯥꯝꯗ ꯃꯌꯥꯝꯅ ꯀꯩꯅꯣꯁꯦ, ꯁꯤꯒꯤ ꯚꯤꯗꯤꯑꯣꯁꯤ ꯌꯦꯡꯉꯕ ꯃꯇꯨꯡꯗ ꯁꯤꯒꯤ ꯚꯤꯗꯤꯑꯣꯁꯤꯗꯁꯨ ꯀꯃꯦꯟ ꯑꯃ ꯗ꯭ꯔꯣꯞ ꯇꯧꯕꯤꯔꯝꯃꯣ꯫ ꯑꯗꯨꯗꯨꯒ ꯑꯃꯨꯛ ꯏꯟꯁꯇꯥꯒ꯭ꯔꯥꯝꯗꯁꯨ ꯀꯃꯦꯟ ꯑꯃ ꯗ꯭ꯔꯣꯞ ꯇꯧꯕꯤꯔꯝꯃꯣ꯫ ꯀꯃꯦꯟꯁꯦ ꯀꯃꯥꯏꯅ ꯗ꯭ꯔꯣꯞ ꯇꯧꯔꯝꯒꯅꯤ ꯍꯥꯏꯕꯗ, ꯒꯤꯚ ꯑꯋꯦ ꯍꯦꯁꯇꯦꯒ ꯄ꯭ꯔꯁꯥꯟ ꯑꯦꯟ ꯐꯦꯃꯤꯂꯤ ꯍꯥꯏꯅ ꯏꯟꯁꯇꯥꯒ꯭ꯔꯥꯝꯗ ꯑꯗꯨꯃꯥꯏꯅ ꯗ꯭ꯔꯣꯞ ꯇꯧꯕꯤꯔꯝꯃꯣꯕ ꯁꯣꯝꯒꯤ ꯀꯃꯦꯟ ꯑꯃꯀꯣ꯫ ꯑꯗꯨꯃꯥꯏꯅ ꯇꯧꯕꯤꯔꯣ꯫ ꯑꯗꯨꯗꯨꯒ ꯀꯩꯅꯣꯗꯁꯨ, ꯌꯨꯇ꯭ꯌꯨꯕꯇꯁꯨ ꯀꯃꯦꯟ ꯑꯃ ꯗ꯭ꯔꯣꯞ ꯇꯧꯕꯤꯔꯝꯃꯣ꯫ ꯑꯗꯨꯗꯪꯅꯦ ꯃꯌꯥꯝ, ꯑꯩ ꯑꯇꯣꯞꯄ ꯀꯩꯁꯨ ꯀꯩꯅꯣ ꯅꯠꯇꯦ꯫ ꯑꯗꯨꯒ ꯏꯟꯁꯇꯥꯒ꯭ꯔꯥꯝꯒꯤ ꯐꯣꯂꯣꯋꯔ ꯑꯣꯏꯕ, ꯌꯨꯇ꯭ꯌꯨꯕꯀꯤ ꯐꯣꯂꯣꯋꯔ ꯑꯣꯏꯕ, ꯑꯗꯨꯒ ꯑꯩ ꯃꯤ ꯄꯤꯛꯑꯞ ꯇꯧꯕꯁꯦ, ꯑꯩꯒꯤ ꯑꯗꯨꯗꯒꯤ ꯏꯟꯁꯇꯥꯒ꯭ꯔꯥꯝꯗ ꯂꯥꯛꯏꯕ ꯃꯦꯁꯦꯖ ꯂꯥꯛꯄ, ꯑꯗꯩ ꯑꯩꯒꯤ ꯐꯣꯂꯣꯋꯔꯁꯤꯡꯗꯣ, ꯑꯗꯨꯒꯤ ꯃꯔꯛꯇꯒꯤ ꯑꯣꯏꯅ ꯑꯩ ꯄꯤꯛꯑꯞ ꯇꯧꯖꯒꯦꯕꯀꯣ꯫ ꯑꯩꯅ ꯉꯁꯥꯏꯒꯤ ꯑꯩꯒꯤ ꯋꯤꯅꯔ ꯑꯩ ꯈꯟꯖꯕꯁꯦ꯫ ꯑꯗꯨꯏꯗꯨꯅ ꯃꯌꯥꯝ ꯏꯟꯁꯇꯥꯒ꯭ꯔꯥꯝꯁꯦ ꯐꯣꯂꯣ ꯇꯧꯁꯟꯕꯤꯔꯣ꯫ ꯑꯗꯨꯅꯤ ꯃꯌꯥꯝ, ꯀꯩꯁꯨ ꯀꯩꯅꯣ ꯂꯩꯕ ꯅꯠꯇꯦ, ꯌꯥꯝꯅ ꯀꯩꯅꯣ ꯇꯧꯅꯤꯡꯉꯥꯏ ꯀꯩꯁꯨ ꯀꯩꯅꯣ ꯂꯩꯇꯦ꯫ ꯑꯩꯁꯨ ꯈꯪꯗꯦꯕ, ꯃꯌꯥꯝ ꯁꯨꯃꯥꯏꯅ ꯇꯧꯅꯩꯌꯦꯅ ꯑꯩ ꯁꯨꯝ ꯍꯥꯏꯕꯩ ꯋꯥꯅꯤꯀꯣ꯫ ꯑꯩ ꯌꯥꯝ ꯈꯪꯕ ꯅꯠꯇꯦ꯫ ꯑꯗꯨꯅ ꯏꯟꯁꯇꯥꯒ꯭ꯔꯥꯝꯗ ꯐꯣꯂꯣ ꯇꯧꯁꯟꯕꯤꯔꯣ꯫ ꯑꯗꯨꯗꯨꯒ ꯌꯨꯇ꯭ꯌꯨꯕꯀꯤꯗꯤ ꯁꯕꯁꯀ꯭ꯔꯥꯏꯕꯔ ꯑꯗꯨꯝ ꯑꯣꯏꯕꯤꯕꯅ ꯌꯥꯝ ꯑꯣꯏꯔꯝꯃꯅꯤ꯫ ꯑꯗꯣ ꯑꯣꯏꯕꯤꯗꯔꯤꯕ, ꯉꯁꯤꯅ ꯑꯍꯥꯟꯕ ꯌꯦꯡꯕ ꯑꯣꯏꯔꯒꯅ ꯑꯗꯨꯁꯨ ꯁꯕꯁꯀ꯭ꯔꯥꯏꯕ ꯇꯧꯁꯟꯕꯤꯔꯣ꯫ ꯇꯧꯁꯟꯕꯤꯔꯝꯃꯣ ꯃꯌꯥꯝ꯫ ꯑꯗꯣ ꯃꯌꯥꯝ, ꯌꯨꯝ ꯊꯣꯛꯂꯛꯑꯒ ꯚꯤꯗꯤꯑꯣꯁꯨ ꯃꯊꯪ ꯃꯊꯪ ꯅꯝꯊꯔꯛꯑꯒꯦ꯫ ꯅꯝꯊꯔꯛꯑꯒꯦ꯫ ꯍꯧꯖꯤꯛꯁꯦ ꯃꯌꯥꯝ꯫ ꯈꯤꯇꯪ ꯐꯔꯛ ꯇꯥꯗꯅ ꯇꯧꯕꯅꯦ, ꯚꯤꯗꯤꯑꯣꯁꯦ ꯌꯥꯝ ꯇꯣꯏꯅ ꯊꯥꯒꯠꯄ ꯉꯝꯗ꯭ꯔꯤꯁꯤꯀꯣ꯫ ꯌꯨꯝ ꯆꯠꯄꯒꯤ ꯄꯣꯠ ꯆꯩ ꯃꯌꯥꯝ ꯑꯦꯔꯦꯟꯖꯃꯦꯟ ꯇꯧꯕ, ꯑꯗꯒꯤ ꯈꯤꯇꯪ ꯀꯩꯅꯣ ꯇꯧꯗ꯭ꯔꯦ꯫ ꯃꯌꯥꯝ ꯑꯗꯨꯅꯅꯦ꯫ ꯄꯦꯀꯤꯡ ꯇꯧꯕꯁꯨ ꯂꯣꯏꯔꯦ꯫ ꯄꯦꯀꯤꯡ ꯅꯨꯡꯀꯤꯡ ꯇꯧꯕ ꯂꯣꯏ ꯂꯣꯏꯔꯦ꯫ ꯑꯗꯨꯁꯨ ꯑꯩ ꯎꯠꯆꯔꯛꯀꯦ ꯁꯨꯝ ꯃꯌꯥꯝ꯫ ꯎꯠꯆꯔꯛꯀꯦ ꯃꯌꯥꯝ꯫ ꯃꯊꯪ ꯃꯊꯪ, ꯃꯊꯪꯒꯤ ꯚꯤꯗꯤꯑꯣꯗ꯫ ꯁꯤ ꯃꯉꯥꯏꯔꯦ ꯃꯌꯥꯝ꯫ ꯃꯌꯥꯝ ꯁꯤ ꯃꯉꯥꯏꯔꯦ꯫ ꯑꯗꯨꯅ ꯃꯌꯥꯝ ꯁꯕꯁꯀ꯭ꯔꯥꯏꯕ ꯁꯠ ꯁꯠ ꯇꯧꯁꯤꯟꯕꯤꯔꯣ꯫ ꯑꯗꯨꯗꯨꯒ ꯏꯟꯁꯇꯥꯒ꯭ꯔꯥꯝꯗ ꯐꯣꯂꯣ ꯁꯠ ꯁꯠ ꯇꯧꯁꯤꯟꯕꯤꯔꯣ꯫ ꯑꯁꯤ ꯃꯁꯝ ꯏꯐꯥ ꯐꯥꯗꯅ ꯆꯠꯀꯦ꯫ ꯑꯩꯁꯨ ꯐꯥꯕ꯫ ꯌꯥꯔꯦ, ꯌꯥꯔꯦ ꯃꯌꯥꯝ꯫ ꯃꯌꯥꯝ꯫ ꯁꯤꯅꯦ ꯃꯌꯥꯝ꯫ ꯃꯃꯥꯡꯒꯤ ꯑꯩꯒꯤ ꯚꯤꯗꯤꯑꯣ ꯑꯃꯈꯛꯇꯀꯣ, ꯕ꯭ꯔꯗꯔ ꯑꯃꯈꯛꯅ ꯍꯪꯕꯤꯔꯛꯄꯅꯦꯕ꯫ ꯃꯥꯁꯦ ꯀꯩꯅꯣ, ꯀꯔꯤ, ꯒꯨꯔꯨꯗꯣꯡꯕꯥꯔ ꯂꯦꯛ ꯆꯠꯀꯦꯅꯀꯣ꯫ ꯒꯨꯔꯨꯗꯣꯡꯕꯥꯔ ꯂꯦꯛ ꯆꯠꯄꯒꯤ ꯄ꯭ꯔꯣꯁꯦꯁꯁꯦ ꯀꯃꯥꯏꯅ ꯇꯧꯕꯅꯣꯅ ꯑꯩꯉꯣꯟꯗ ꯍꯪꯉꯛꯄꯅꯦꯕ꯫ ꯑꯗꯣ ꯁꯤꯗꯩꯗ ꯃꯣꯏꯒꯤ, ꯑꯗꯣꯝꯅ ꯂꯥꯛꯄꯤꯒꯗꯣꯏꯕꯁꯦ ꯃꯌꯥꯝꯅ, ꯃꯥꯗꯪꯒꯤ ꯅꯠꯇꯅ ꯑꯩ ꯃꯌꯥꯝꯒꯤ ꯑꯣꯏꯅ ꯍꯥꯏꯖꯔꯛꯀꯦ꯫ ꯀꯩꯅꯣ ꯂꯣꯟꯒ ꯈꯣꯏꯒꯠꯂꯛꯏꯁꯦ ꯃꯌꯥꯝꯒꯤ ꯀꯌꯥ? ꯃꯌꯥꯝꯒꯤ ꯑꯣꯏꯅ ꯍꯥꯏꯖꯔꯒꯦꯕꯀꯣ꯫ ꯑꯩꯈꯣꯏꯒꯤ ꯁꯤꯗꯩꯗ ꯂꯥꯛꯑꯒ ꯍꯌꯦꯡ ꯑꯩꯈꯣꯏꯅ ꯀꯩꯒꯨꯝꯕ, ꯍꯥꯏꯕꯗꯤ ꯐ꯭ꯂꯥꯏꯠꯇꯒꯤ ꯂꯥꯛꯄ, ꯑꯗꯒꯤ ꯇ꯭ꯔꯦꯟꯗꯒꯤ ꯂꯥꯛꯄ ꯇꯧꯔꯒ ꯂꯥꯛꯑꯒ ꯁꯤꯗ ꯀꯩꯅꯣ ꯇꯧꯔꯒ, ꯑꯗꯨꯃꯥꯏꯅ ꯇꯧꯔꯒ ꯆꯠꯄ ꯑꯣꯏꯔꯒꯗꯤ ꯌꯥꯝ ꯂꯥꯏꯔꯦꯀꯣ꯫ ꯍꯣꯇꯦꯜꯗꯨꯒꯤ ꯊ꯭ꯔꯨꯗꯒꯤ ꯇꯨꯔꯁ ꯑꯦꯟ ꯇ꯭ꯔꯦꯚꯦꯜ ꯑꯃ ꯀꯣꯟꯇꯦꯛ ꯇꯧꯔꯒ ꯃꯤ ꯑꯃꯗ ꯃꯣꯏꯒꯤꯗꯣ ꯅꯨꯡꯗꯥꯡ 2 ꯗꯦꯖ, ꯁꯣꯔꯤ, 3 ꯗꯦꯖ 2 ꯅꯥꯏꯠ ꯑꯗꯨꯃꯥꯏꯅ ꯇꯧꯒꯨꯝ ꯇꯧꯕꯅꯦꯕꯀꯣ, ꯃꯣꯏꯒꯤ ꯅꯣꯔꯠ ꯂꯣꯝꯒꯤ ꯁꯥꯏꯠꯁꯦ ꯀꯣꯏꯍꯟꯕꯒꯤ꯫ ꯑꯗ 1800ꯂ 1500ꯔ ꯃꯤ ꯑꯃꯒꯤ ꯑꯗꯨꯃꯥꯏꯅ ꯂꯧꯕꯅꯦꯕꯀꯣ꯫ ꯃꯣꯏꯅ ꯆꯥꯕ ꯊꯛꯄ ꯌꯥꯎꯗꯕ꯭ꯔꯥ, ꯂꯩꯕꯒꯤ ꯌꯥꯎꯔꯒ ꯆꯥꯕ ꯊꯛꯄ ꯌꯥꯎꯗꯕ꯭ꯔꯥ, ꯀꯣꯏꯕꯒꯤꯒ ꯂꯩꯕꯒꯤꯒ ꯑꯗꯨꯃꯥꯏꯅ ꯇꯧꯔ ꯆꯥꯕꯅ ꯏꯁꯥꯅ ꯆꯥꯖꯕ, ꯑꯗꯨꯃꯥꯏꯅ ꯇꯧꯔꯒ ꯄꯦꯀꯦꯖ ꯂꯩꯕꯅꯦꯕ꯫ ꯍꯥꯏꯕꯗꯤ ꯒꯥꯔꯤ ꯑꯃ ꯇꯧꯔꯒ ꯂꯥꯛꯄ ꯑꯣꯏꯔꯒꯗꯤ꯫ ꯑꯗꯨ ꯅꯠꯇꯗꯅ ꯏꯁꯥꯅ ꯁꯤꯗꯒꯤ ꯕꯥꯏꯛꯇꯒ ꯂꯥꯛꯄ, ꯑꯗꯒꯤ ꯏꯁꯥꯒꯤ ꯒꯥꯔꯤ ꯄꯨꯔꯒ ꯂꯥꯛꯆꯕ ꯂꯩꯗꯅ, ꯑꯗꯨꯃꯥꯏꯅ ꯂꯥꯛꯆꯔꯒꯅ ꯁꯤꯗꯩꯗ ꯂꯥꯛꯑꯒ ꯏꯁꯥꯅ ꯆꯦꯟꯖꯒꯦ ꯍꯥꯏꯔꯒꯅ ꯃꯣꯏꯒꯤ ꯁꯤꯒꯤ ꯇꯨꯔꯁ ꯑꯦꯟ, ꯀꯩꯅꯣ, ꯃꯣꯏꯒꯤ ꯁꯤꯛꯀꯤꯝꯒꯤ ꯇꯨꯔꯤꯖꯝ ꯗꯤꯄꯥꯔꯠꯃꯦꯟꯁꯦ, ꯁꯤꯗꯒꯤ ꯄꯔꯃꯤꯠ ꯑꯃ ꯂꯧꯕ ꯗꯔꯀꯥꯔ ꯇꯥꯏꯌꯦꯕꯀꯣ꯫ ꯑꯗꯣꯝꯗ ꯆꯠꯀꯦ ꯍꯥꯏꯕꯒꯤ ꯄꯔꯃꯤꯠꯇꯣ ꯐꯪꯉꯀꯥꯟꯗ ꯆꯠꯀꯗꯧꯅꯦ꯫ ꯄꯔꯃꯤꯠꯇꯣ ꯌꯥꯎꯗ꯭ꯔꯒꯗꯤ ꯑꯗꯨꯗꯤ ꯆꯠꯄ ꯌꯥꯔꯣꯏ ꯃꯌꯥꯝ꯫ ꯑꯗꯨꯗꯨꯅ ꯏꯁꯥꯅ ꯂꯥꯛꯆꯕ ꯑꯗꯨꯃꯥꯏꯅ ꯂꯥꯛꯄ ꯑꯣꯏꯔꯒꯗꯤ ꯇꯨꯔꯤꯖꯝ ꯗꯤꯄꯥꯔꯠꯃꯦꯟꯗ ꯆꯠꯂꯒ ꯍꯥꯟꯅ ꯄꯔꯃꯤꯠꯇꯨꯃ ꯂꯧꯕꯤꯕ ꯗꯔꯀꯥꯔ ꯇꯥꯏ꯫ ꯑꯗꯨ ꯅꯠꯇꯕꯤꯗ ꯉꯁꯥꯏꯒꯤ ꯂꯥꯛꯑꯒ ꯍꯣꯇꯦꯜ ꯑꯝꯗ ꯑꯩꯈꯣꯏꯅ ꯀꯩꯅꯣ ꯇꯧꯔꯒ ꯍꯣꯇꯦꯜꯗꯨꯒꯤ ꯊ꯭ꯔꯨꯗꯒꯤ ꯀꯣꯟꯇꯦꯛ ꯇꯧꯒꯦ ꯍꯥꯏꯔꯒꯅ ꯇꯨꯔꯁ ꯑꯦꯟ ꯇ꯭ꯔꯦꯚꯦꯜ ꯒꯦꯡꯇꯣꯛ ꯌꯧꯔꯛꯄ ꯃꯇꯝꯗ ꯃꯌꯥꯝ ꯊꯦꯡꯅꯔꯅꯦꯕꯀꯣ꯫ ꯑꯗꯣ ꯑꯦꯅꯤ ꯇꯨꯔꯁ ꯑꯦꯟ ꯇ꯭ꯔꯦꯚꯦꯜ ꯑꯝꯗ ꯆꯪꯉꯒ ꯅꯠꯇ꯭ꯔꯁꯨ ꯍꯣꯇꯦꯜꯗꯨꯒꯤ ꯊ꯭ꯔꯨꯗꯒꯤ ꯑꯗꯨꯝ ꯀꯟꯇꯦꯛ ꯇꯧꯕꯗ ꯑꯗꯨꯒꯤ ꯄ꯭ꯔꯥꯏꯁ ꯔꯦꯟꯖꯇꯣ ꯑꯗꯨꯃꯥꯏꯅ ꯑꯗꯨꯝ ꯂꯩꯕꯅꯦ꯫ ꯃꯃꯥꯡꯗ ꯑꯩꯅ ꯑꯩꯈꯣꯏꯒꯤ ꯃꯤ ꯑꯃ ꯆꯠꯄꯒꯤ ꯍꯪꯅꯈꯤꯕꯗ ꯑꯗꯨꯃꯥꯏꯅ ꯂꯩꯈꯤꯕꯅꯦꯕ, 1800ꯂ 1500ꯔ ꯑꯗꯨꯒꯤ ꯔꯦꯟꯖꯇ꯫ ꯑꯩ ꯑꯦꯛꯖꯦꯛꯇꯨꯗꯤ ꯑꯩ ꯀꯥꯎꯔꯦꯀꯣ, ꯑꯗꯣ ꯑꯗꯨꯃꯥꯏꯅ ꯂꯩꯈꯤꯕꯅꯦ꯫ ꯑꯗꯨꯅ ꯑꯗꯨꯃꯥꯏꯅ ꯂꯥꯛꯄ ꯑꯣꯏꯔꯒꯗꯤ ꯌꯥꯝ ꯂꯥꯏꯔꯦ꯫ ꯑꯗꯨꯗꯨꯒ ꯑꯩꯅ ꯍꯥꯏꯗꯣ ꯉꯁꯥꯏꯒꯤ ꯕꯥꯏꯛꯇ ꯂꯥꯛꯑꯒ ꯑꯩꯈꯣꯏꯅ ꯆꯠꯀꯦ ꯍꯥꯏꯕ ꯑꯣꯏꯔꯒꯅ ꯇꯨꯔꯤꯖꯝ ꯗꯤꯄꯥꯔꯠꯃꯦꯟꯗ ꯆꯠꯂꯒ ꯑꯗꯨꯒꯤ ꯄꯔꯃꯤꯠ ꯑꯃ ꯂꯧꯕ ꯗꯔꯀꯥꯔ ꯇꯥꯏ꯫ ꯄꯔꯃꯤꯠꯇꯨ ꯂꯧꯕꯗ ꯑꯩꯈꯣꯏꯒꯤ ꯚꯣꯇꯔ ꯀꯥꯔꯗ, ꯑꯥꯙꯥꯔ ꯀꯥꯔꯗ, ꯗ꯭ꯔꯥꯏꯚꯤꯡ ꯂꯥꯏꯁꯦꯟꯁ, ꯒꯥꯔꯤꯒꯤ ꯆꯦ ꯆꯥꯡ ꯑꯗꯨꯝꯕ ꯃꯌꯥꯝꯗꯣ ꯗꯔꯀꯥꯔ ꯇꯥꯕꯅꯤ ꯃꯌꯥꯝ꯫ ꯑꯗꯨꯅꯤ ꯃꯌꯥꯝ꯫ ꯑꯗꯨꯅ ꯃꯌꯥꯝ, ꯚꯤꯗꯤꯑꯣꯁꯦ ꯅꯨꯡꯉꯥꯏꯕꯤꯔꯒꯗꯤ, ꯚꯤꯗꯤꯑꯣꯁꯦ ꯈꯤꯇꯪ ꯍꯦꯜꯞꯐꯨꯜ ꯑꯣꯏꯌꯦꯅ ꯈꯟꯕꯤꯔꯒꯗꯤ ꯃꯌꯥꯝ, ꯆꯦꯅꯦꯜ ꯑꯁꯤꯕꯨ ꯂꯥꯏꯛ, ꯁꯕꯁꯀ꯭ꯔꯥꯏꯕ ꯇꯧꯁꯟꯕꯤꯕ ꯀꯥꯎꯕꯤꯒꯅꯣ꯫ ꯑꯗꯣꯝꯅ ꯁꯕꯁꯀ꯭ꯔꯥꯏꯕ ꯇꯧꯁꯟꯕꯤꯔꯛꯄ, ꯂꯥꯏꯛ ꯇꯧꯕꯤꯔꯝꯕꯗꯨꯅ ꯚꯤꯗꯤꯑꯣ ꯑꯃꯁꯤꯗ ꯑꯩꯈꯣꯏꯗ ꯌꯥꯝꯅ ꯄꯨꯛꯅꯤꯡ ꯊꯧꯒꯠꯄꯤꯀꯣ꯫ ꯍꯥꯏꯕꯗꯤ ꯚꯤꯗꯤꯑꯣ ꯃꯈꯥ ꯇꯥꯅ ꯚꯤꯗꯤꯑꯣ ꯑꯇꯣꯞꯄ ꯅꯝꯕꯗ ꯌꯥꯝꯅ ꯄꯨꯛꯅꯤꯡꯗ ꯌꯥꯝꯅ ꯍꯔꯥꯎꯖꯕ, ꯌꯥꯝ ꯅꯨꯡꯉꯥꯏꯖꯕꯗꯣ ꯑꯗꯨ ꯐꯥꯎꯖꯩ ꯍꯥꯏꯇꯥꯔꯦꯀꯣ꯫ ꯑꯗꯨꯅ ꯃꯌꯥꯝ, ꯉꯁꯤꯒꯤꯗꯤ ꯃꯇꯥꯡꯁꯤꯗ ꯂꯣꯏꯁꯤꯟꯖꯔꯒꯦ ꯃꯌꯥꯝ꯫ Thank you very much for watching.